ꯇꯧꯗꯣꯔꯦꯕ ꯑꯗꯣ ꯑꯣꯄꯔꯦꯁꯟ ꯇꯧꯕꯁꯤ ꯐꯤꯕꯝ ꯆꯥꯗꯕ ꯃꯐꯝꯗ ꯇꯧꯕꯗ ꯑꯩ ꯌꯥꯝ ꯀꯤꯔꯦꯕ ꯀꯤꯕꯗꯤ ꯑꯩꯁꯤ ꯑꯉꯥꯡꯁꯤꯡꯁꯤꯗ ꯑꯩꯁꯤ ꯌꯨꯝꯗ ꯀꯨꯝꯃꯁꯦꯅ ꯃꯩ ꯌꯥꯗꯣꯔ ꯀꯨꯝꯃꯛꯑꯦ ꯀꯨꯝꯃꯛꯄꯗꯒꯤ ꯑꯉꯥꯡꯁꯤꯡꯒꯤ ꯇꯥꯟꯅꯕꯗꯒꯤ ꯀꯩꯅꯣ ꯎꯄꯣꯛꯄꯤꯗꯒꯤ ꯁꯅꯥꯇꯣꯝꯕ ꯀꯧꯕ ꯑꯉꯥꯡ ꯑꯃꯗꯒꯤ ꯄꯥꯎꯁꯤ ꯈꯔ ꯃꯥꯒꯤ ꯍꯤꯗꯥꯛꯁꯤ ꯆꯥꯔ ꯐꯩ ꯍꯥꯏꯅꯕ ꯍꯧꯖꯤꯛ ꯏꯃꯥꯅ ꯄꯥꯏꯁꯦ ꯑꯣꯏꯔꯝꯒꯅꯤ ꯑꯩꯅ ꯄꯥꯏꯕ ꯍꯤꯗꯥꯛꯁꯤ ꯅꯦꯆꯔꯦꯜ ꯁꯦꯜ ꯍꯥꯏꯁꯦ ꯐꯥꯏꯇꯣꯂꯥꯏꯠ ꯍꯤꯗꯥꯛ ꯑꯁꯤꯒꯤ ꯁꯦꯜꯁꯤꯒꯤ ꯑꯗꯨ ꯆꯥꯕꯗꯤ ꯑꯉꯥꯡꯁꯤꯡ ꯇꯧꯗꯅ ꯑꯐꯕ ꯐꯔꯗꯤ ꯆꯥ ꯗꯣꯛꯇꯔꯅ ꯇ꯭ꯔꯤꯠꯃꯦꯟ ꯇꯧꯕꯒꯤ ꯑꯣꯄꯔꯦꯁꯟ ꯇꯧꯖꯦ ꯃꯔꯛꯁꯤꯗ ꯁꯨꯃꯥꯏꯅ ꯇꯧꯅ ꯁꯤꯒꯤ ꯍꯥꯏꯔꯤꯕ ꯍꯤꯗꯥꯛ ꯀꯝꯄꯦꯅꯤꯒꯤ ꯐꯥꯏꯇꯣꯂꯥꯏꯠ ꯅꯦꯆꯔꯦꯜ ꯁꯦꯜꯁꯤ ꯐꯩ ꯑꯗꯨꯃꯥꯏꯅ ꯍꯥꯏꯔꯕꯗꯤ ꯎꯄꯣꯛꯄꯤꯒꯤ ꯁꯅꯥꯇꯣꯝꯕ ꯍꯥꯏꯁꯤꯅ ꯄꯤꯔꯛꯇꯅ ꯆꯥꯏ ꯍꯥꯏꯕꯅꯦꯕ ꯏꯃꯥꯅꯁꯤꯀꯣ ꯑꯗꯣ ꯍꯧꯖꯤꯛꯀꯤ ꯑꯣꯄꯔꯦꯁꯟ ꯇꯧꯕꯁꯤ ꯀꯤꯕꯗꯒꯤꯁꯨ ꯑꯗ ꯑꯉꯥꯡꯁꯤꯡ ꯇꯧꯅꯤꯡꯗꯕꯗꯒꯤ ꯍꯧꯖꯤꯛꯀꯤ ꯍꯤꯗꯥꯛꯁꯤ ꯁꯅꯥꯇꯣꯝꯕ ꯍꯥꯏꯁꯤꯅ ꯃꯥꯒꯤ ꯍꯤꯗꯥꯛꯁꯤ ꯆꯥꯔ ꯐꯩ ꯍꯥꯏꯅꯕꯗꯒꯤ ꯑꯩꯈꯣꯏꯁꯤ ꯂꯥꯏꯕꯛ ꯌꯦꯡꯁꯤꯔꯥꯅ ꯆꯥꯕ ꯍꯧꯔꯦ ꯍꯧꯕꯗꯒꯤ ꯍꯛꯆꯥꯡꯁꯤ ꯊꯥ ꯃꯈꯥꯏꯃꯨꯛ ꯅꯨꯃꯤꯠ 5-10 ꯆꯥꯕꯗꯒꯤ ꯏꯁꯤ ꯈꯛꯈ꯭ꯔꯦ ꯌꯥꯎꯈꯤꯗ꯭ꯔꯦ ꯆꯥꯔꯛꯄꯗ ꯊꯥ ꯃꯈꯥꯏ ꯆꯥꯔꯛꯄꯗ ꯈꯛꯈꯤꯕꯗꯒꯤꯗꯤ ꯍꯛꯆꯥꯡꯁꯤ ꯅꯨꯡꯉꯥꯏꯔꯛꯄ ꯍꯧꯔꯕꯅꯤꯅ ꯁꯤ ꯑꯗꯨꯝ ꯃꯥꯏ ꯊꯥ ꯑꯍꯨꯝꯁꯤ ꯁꯨꯅ ꯆꯥꯔꯒꯗꯤ ꯍꯛꯆꯥꯡꯁꯤ ꯀꯟꯈꯠꯄ ꯅꯨꯡꯉꯥꯏꯕ ꯍꯦꯜꯂꯅꯤꯌꯦ ꯑꯗꯣ ꯁꯨꯃꯥꯏꯅ ꯇꯧꯔꯁꯤꯔꯥ ꯍꯥꯏꯅ ꯇꯥꯟꯅꯔꯛꯄꯗꯒꯤ ꯏꯃꯥ ꯅꯪꯅ ꯅꯨꯡꯉꯥꯏꯔꯗꯤ ꯆꯥꯔꯁꯤ ꯍꯥꯏꯅ ꯏꯆꯥꯁꯤꯡ ꯇꯥꯟꯅꯔꯒ ꯍꯤꯗꯥꯛꯁꯤ ꯆꯥꯕꯅꯦ ꯍꯧꯖꯤꯛ ꯊꯥ 2ꯃꯨꯛꯁꯤ ꯐꯔꯛꯂꯦ ꯍꯧꯖꯤꯛꯁꯦ ꯊꯥ 2ꯃꯨꯛ ꯐꯔꯦꯕꯀꯣ ꯍꯧꯖꯤꯛ ꯊꯥ 2ꯃꯨꯛ ꯐꯔꯛꯄꯁꯤꯗꯤ ꯏꯃꯥꯒꯤ ꯍꯛꯆꯥꯡꯁꯤ ꯅꯨꯡꯉꯥꯏꯕꯒꯤ ꯆꯥꯡꯁꯦ ꯑꯗꯨꯝ ꯈꯔ ꯍꯥꯏꯕꯤꯌꯣ ꯍꯥꯟꯅ ꯍꯛꯆꯥꯡ ꯅꯨꯡꯉꯥꯏꯕꯗꯤ ꯍꯧꯖꯤꯛꯇꯤ ꯅꯨꯡꯉꯥꯏꯔꯦ ꯆꯥꯛꯁꯨ ꯃꯌꯥꯝ ꯆꯥꯔꯦ ꯑꯗꯒꯤ ꯁꯛꯀꯨꯁꯨ ꯊꯣꯛꯑꯦ ꯑꯗꯒꯤ ꯏꯃꯥꯟꯅꯕꯅꯁꯨ ꯅꯪ ꯌꯥꯝ ꯐꯔꯦꯅ ꯀꯔꯝꯕ ꯍꯤꯗꯥꯛꯇꯨ ꯆꯥꯔꯤ ꯄꯪꯅꯔꯦꯅ ꯍꯥꯏꯅ ꯍꯥꯏꯔꯦ ꯑꯗꯣ ꯍꯧꯖꯤꯛ ꯑꯩꯅ ꯍꯤꯗꯥꯛꯁꯤ ꯊꯥ 3 ꯁꯨꯅ ꯍꯦꯟꯅ ꯆꯥꯅꯤꯡꯉꯦ ꯑꯗꯒꯤ ꯏꯆꯥꯁꯤꯡꯅ ꯍꯥꯏꯌꯦ ꯏꯃꯥꯅ ꯐꯔꯛꯄ ꯅꯨꯡꯉꯥꯏꯔꯛꯄꯁꯤ ꯎꯕꯗ 4-5 ꯐꯥꯎ ꯆꯥꯈꯤꯗꯕꯅꯤ ꯏꯃꯥ ꯄꯩꯁꯥ ꯀꯔꯤꯝ ꯆꯤꯡꯅꯔꯨꯅꯨ ꯍꯥꯏꯅ ꯏꯆꯥꯁꯤꯡꯅꯁꯨ ꯍꯥꯏꯔꯦ ꯍꯧꯖꯤꯛꯇꯤ ꯅꯨꯡꯉꯥꯏꯔꯦ ꯏꯃꯥꯟꯅꯕꯁꯤꯡꯅꯁꯨ ꯅꯪ ꯁꯤꯕꯗ ꯍꯜꯂꯛꯄꯗ ꯍꯧꯖꯤꯛꯇꯤ ꯅꯪ ꯍꯤꯗꯥꯛ ꯆꯥꯗ ꯅꯪ ꯄꯪꯅꯗ ꯅꯪ ꯅꯁꯥ ꯌꯥꯝ ꯅꯨꯡꯉꯥꯏꯔꯕꯅꯤꯅ ꯍꯥꯏꯗꯤ ꯏꯃꯥꯟꯅꯕꯁꯤꯡꯁꯨ ꯑꯩꯕꯨ ꯌꯥꯝ ꯅꯨꯡꯁꯤꯅ ꯂꯨꯅ ꯇꯧꯔꯦ ꯍꯧꯖꯤꯛꯁꯦ ꯃꯊꯪ ꯏꯃꯥꯗꯩꯅ ꯍꯧꯖꯤꯛꯁꯦ ꯑꯩꯈꯣꯏꯅ ꯌꯥꯝꯅ ꯉꯛꯄ ꯑꯃꯅ ꯏꯃꯥꯒꯤꯁꯤ ꯁꯦꯡꯅ ꯑꯗꯨꯝ ꯍꯥꯏꯗꯣꯛꯆꯔꯒꯦ ꯄꯥꯏꯜꯗ ꯀꯦꯟꯁꯔ ꯇꯥꯏꯌꯦꯅ ꯏꯆꯥꯁꯤꯡꯁꯨ ꯏꯃꯥꯅꯁꯨ ꯍꯥꯏꯐꯦꯠ ꯉꯁꯥꯏ ꯄꯜꯂꯦ ꯀꯦꯟꯁꯔ ꯇꯥꯔꯝꯃꯕ ꯄꯣꯠ ꯑꯣꯄꯔꯦꯁꯟ ꯇꯧꯅꯤ ꯍꯥꯏꯕꯁꯤ ꯐꯥꯏꯇꯣꯂꯥꯏꯠ ꯅꯦꯆꯔꯦꯜ ꯁꯦꯜ ꯆꯥꯕꯗꯒꯤ ꯐꯔꯛꯑꯦꯀꯣ ꯍꯤꯗꯥꯛꯁꯦ ꯑꯁꯨꯛꯀꯤ ꯃꯇꯤꯛ ꯃꯥꯒꯤ ꯄꯋꯥꯔꯐꯨꯜ ꯑꯣꯏ ꯑꯗꯨꯅ ꯏꯃꯥꯗ ꯑꯩꯅ ꯑꯔꯣꯏꯕꯗ ꯍꯛꯆꯥꯡ ꯅꯨꯡꯉꯥꯏꯕꯒꯤꯗꯨꯗꯤ ꯍꯧꯖꯤꯛ ꯐꯣꯡꯗꯣꯛꯄꯤꯔꯦ ꯑꯗ ꯃꯌꯥꯝꯗ ꯍꯤꯗꯥꯛꯁꯤꯒꯤ ꯈꯤꯇꯪ ꯄꯥꯎ ꯈꯤꯇꯪ ꯄꯤꯕꯤꯌꯨ ꯏꯃꯥꯒꯤ ꯄꯤꯅꯤꯡꯕ ꯑꯩꯅ ꯄꯤꯌꯦ ꯏꯃꯥꯟꯅꯕꯁꯤꯡꯗ ꯏꯃꯥꯟꯅꯕꯅ ꯑꯩ ꯌꯧꯕ ꯍꯩ ꯍꯪꯕ ꯂꯥꯛꯄꯗ ꯑꯩꯅ ꯁꯤ ꯍꯤꯗꯥꯛꯁꯤ ꯆꯥꯕꯗꯒꯤ ꯍꯛꯆꯥꯡꯁꯤ ꯅꯨꯡꯉꯥꯏꯗꯅ ꯍꯧꯖꯤꯛ ꯑꯩ ꯌꯥꯝ ꯅꯨꯡꯉꯥꯏꯔꯦ ꯅꯈꯣꯏꯁꯨ ꯅꯨꯡꯉꯥꯏꯇꯕ ꯂꯩꯔꯒꯗꯤ ꯆꯥꯋꯣ ꯅꯣꯏ ꯄꯩꯁꯥꯗꯤ ꯆꯤꯡꯅꯔꯨꯅꯨ ꯅꯁꯥ ꯅꯨꯡꯉꯥꯏꯔ ꯂꯣꯏꯔꯦ ꯑꯩ ꯏꯃꯥꯟꯅꯕꯁꯤꯡꯗꯁꯨ ꯑꯩꯅ ꯂꯣꯏꯅ ꯍꯥꯏꯔꯦ ꯍꯧꯖꯤꯛꯁꯦ ꯏꯃꯥꯟꯅꯕꯁꯤꯡꯁꯨ ꯑꯩ ꯐꯕ ꯎꯕꯗ ꯑꯩ ꯆꯥꯅꯤ ꯍꯤꯗꯥꯛꯁꯦ ꯅꯨꯡꯉꯥꯏꯇꯕꯒ ꯑꯩ ꯍꯤꯗꯥꯛ ꯂꯧꯅ ꯆꯥꯅꯤꯌꯦ ꯑꯩꯅ ꯍꯧꯖꯤꯛ ꯑꯩꯉꯣꯟꯗ ꯍꯥꯏꯔꯦ ꯍꯧꯖꯤꯛꯁꯦ